ꯑꯩꯒꯤ ꯃꯤꯡꯁꯤꯅ ꯅꯤꯡꯊꯧꯈꯣꯡꯖꯝ ꯁꯅꯥꯇꯣꯝꯕ, ꯑꯗꯨꯒ ꯍꯧꯖꯤꯛ ꯍꯧꯖꯤꯛ ꯏꯀꯜꯒꯤ ꯑꯦꯗꯚꯥꯏꯖꯔ ꯑꯣꯏꯅ ꯂꯩꯖꯕꯅꯤ꯫ ꯑꯗꯨꯅ ꯉꯁꯤ ꯄ꯭ꯔꯦꯁ ꯃꯤꯠ ꯑꯃ ꯄꯥꯡꯊꯣꯛꯏꯕꯁꯤꯒꯤ ꯃꯔꯝꯗꯤ, ꯍꯧꯖꯤꯛ ꯃꯅꯤꯄꯨꯔ ꯒꯣꯔꯃꯦꯟꯅ ꯇꯧꯒꯦ ꯌꯥꯎꯅ ꯇꯧꯔꯤꯕ ꯑꯩꯈꯣꯏꯒꯤ ꯑꯁꯤꯒꯨꯝꯕ ꯂꯩꯕꯥꯛ ꯄ꯭ꯔꯖꯥ ꯃꯌꯥꯝꯅ ꯑꯁꯤꯒꯨꯝꯕ ꯂꯥꯟ ꯂꯣꯏꯁꯤꯟꯗ꯭ꯔꯤꯕ, ꯑꯗꯨꯒ IDP ꯃꯌꯥꯝ ꯑꯃ ꯃꯌꯨꯝ ꯃꯌꯨꯝꯗ ꯍꯟꯖꯤꯟꯗ꯭ꯔꯤꯕ ꯑꯁꯤꯒꯨꯝꯕ ꯃꯇꯝ ꯑꯁꯤꯗ ꯍꯔꯥꯎ ꯀꯨꯝꯍꯩ ꯄꯥꯡꯊꯣꯛꯇꯅ ꯇꯧꯒꯦ ꯌꯥꯎꯕ ꯃꯇꯥꯗꯧꯅ ꯇꯧꯔꯤꯕ ꯑꯁꯦ, ꯃꯁꯤꯒꯤ ꯃꯥꯌꯣꯛꯇ ꯑꯩꯈꯣꯏ ꯑꯦꯒꯦꯟꯁꯇ ꯑꯩꯈꯣꯏ ꯀꯟꯗꯦꯝ ꯇꯧꯏ꯫ ꯃꯁꯤ ꯇꯧꯕꯤꯒꯅꯨ, ꯃꯁꯤ ꯇꯣꯛꯄꯤꯌꯨ ꯍꯥꯏꯕ ꯋꯥꯐꯝꯁꯤꯃ ꯑꯩꯈꯣꯏ ꯅꯝꯕꯔ 1 ꯊꯝꯖꯔꯤ꯫ ꯂꯣꯏꯅ ꯂꯣꯏꯅꯅ ꯑꯩꯈꯣꯏ ꯃꯁꯤꯒꯨꯝꯕ ꯌꯥꯅꯤꯡꯗꯕ ꯈꯣꯡꯆꯠ ꯄꯥꯡꯊꯣꯛꯄꯒꯤ ꯊꯕꯛ ꯊꯧꯔꯝꯁꯤꯗ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟ, ꯑꯩꯈꯣꯏ ꯀꯣꯀꯣꯃꯤꯅꯆꯤꯡꯕ, ꯑꯗꯨꯒ IDPꯁꯤꯡꯅ ꯆꯠꯊꯔꯛꯄ ꯊꯕꯛ ꯊꯧꯔꯝ ꯃꯌꯥꯝꯗ, ꯌꯥꯅꯤꯡꯗꯕ ꯊꯕꯛ ꯊꯧꯔꯝ ꯃꯌꯥꯝꯁꯤꯗ ꯑꯩꯈꯣꯏ ꯏꯀꯜꯒꯤ ꯂꯩꯖꯔꯤꯕ ꯑꯩꯈꯣꯏꯒꯤ ꯚꯣꯂꯨꯟꯇꯔꯤꯁꯤꯡꯅ, ꯃꯦꯝꯕꯔꯁꯤꯡꯅ ꯑꯀꯟꯕ ꯃꯑꯣꯡꯗ ꯀꯟꯗꯦꯝ, ꯁꯄꯣꯔꯠ ꯇꯧꯒꯅꯤ꯫ ꯑꯗꯨꯒ ꯂꯣꯏꯅ ꯂꯣꯏꯅꯅ ꯑꯁꯤꯒꯨꯝꯕ ꯁꯉꯥꯏꯒꯤ ꯐꯦꯁꯇꯤꯚꯦꯜ ꯑꯁꯤꯗ ꯑꯩꯈꯣꯏ ꯑꯥꯔꯇꯤꯁꯁꯤꯡꯅ, ꯃꯄꯨꯡ ꯑꯣꯏꯅ ꯑꯥꯔꯠ ꯑꯦꯟ ꯀꯜꯆꯔꯗ ꯂꯩꯕꯤꯔꯤꯕ ꯑꯥꯔꯇꯤꯁꯁꯤꯡꯅꯁꯨ ꯑꯁꯤꯒꯨꯝꯕ ꯐꯦꯁꯇꯤꯚꯦꯜ ꯑꯁꯤꯗ ꯏꯟꯗꯤꯕꯤꯖꯨꯋꯦꯜ ꯅꯠꯇ꯭ꯔꯒ ꯑꯄꯨꯟꯕ ꯑꯣꯏꯅ ꯁꯔꯨꯛ ꯌꯥꯕꯤꯒꯅꯨ꯫ ꯂꯣꯏꯅꯅ ꯑꯩꯈꯣꯏꯒꯤ ꯏꯀꯜꯅ ꯀꯣꯜꯂꯤꯕ ꯑꯦꯔꯤꯌꯥ, ꯃꯄꯨꯡ ꯑꯣꯏꯅ ꯎꯌꯨꯝꯄꯣꯛ ꯒ꯭ꯔꯥꯝ ꯄꯟꯆꯥꯌꯠꯁꯤꯒꯤ ꯃꯅꯨꯡꯗ ꯂꯩꯔꯤꯕ ꯀꯅꯥꯒꯨꯝꯕ ꯀ꯭ꯂꯕ, ꯃꯩꯔꯥ ꯄꯥꯏꯕꯤ ꯅꯠꯇ꯭ꯔꯒ ꯑꯦꯅꯤ ꯏꯟꯗꯤꯕꯤꯖꯨꯋꯦꯜꯁꯤꯡꯅ ꯁꯉꯥꯏ ꯐꯦꯁꯇꯤꯚꯦꯜ ꯃꯅꯨꯡꯁꯤꯗ ꯍꯔꯥꯎ ꯀꯨꯝꯍꯩ ꯇꯧꯕ ꯇꯥꯔꯕꯗꯤ ꯃꯗꯨ ꯑꯩꯈꯣꯏ ꯏꯀꯜꯅ ꯈꯨꯗꯛꯇ ꯊꯤꯡꯖꯤꯟꯒꯅꯤ ꯍꯥꯏꯕ ꯋꯥꯐꯝꯁꯤꯁꯨ ꯊꯝꯕꯒ ꯂꯣꯏꯅꯅ, ꯑꯁꯤꯒꯨꯝꯕ ꯂꯩꯕꯥꯛ ꯃꯤꯌꯥꯝꯒꯤ ꯌꯥꯝꯅ ꯋꯥꯔꯕ ꯃꯇꯝꯁꯤꯗ ꯒꯣꯚꯔꯟꯃꯦꯟ ꯑꯁꯤꯅ ꯇꯧꯒꯦ ꯌꯥꯎꯅ ꯇꯧꯔꯤꯕ ꯑꯁꯤꯒꯨꯝꯕ, ꯂꯣꯏꯅꯅ ꯉꯔꯥꯡꯃꯛ ꯑꯗꯨꯒ ꯅꯍꯥꯟꯃꯛ ꯃꯊꯪ ꯃꯊꯪ, ꯃꯊꯪ ꯃꯅꯥꯎ ꯅꯥꯏꯅ ꯑꯁꯤꯒꯨꯝꯕ IDP ꯑꯃꯁꯨꯡ ꯈꯣꯡꯖꯪ ꯆꯪꯁꯤꯜꯂꯤꯕꯁꯤꯡꯗ ꯑꯩꯈꯣꯏ ꯁꯦꯀꯨꯔꯤꯇꯤ ꯐꯣꯔꯁꯁꯤꯡꯅ ꯌꯥꯝꯅ ꯍꯦꯛꯇ ꯀꯥ ꯍꯦꯟꯕ ꯅꯤꯇꯤ ꯆꯠꯊꯗꯅ, ꯑꯁꯤꯒꯨꯝꯕ ꯐꯨ ꯆꯩꯕ ꯇꯧꯗꯅ, ꯅꯨꯄꯤ ꯑꯉꯥꯡ ꯈꯥꯛꯇꯒꯤ ꯇꯧꯔꯤꯕ ꯅꯤꯌꯝ ꯅꯤꯇꯤ ꯑꯁꯦ, ꯃꯁꯤ ꯌꯥꯝꯅ ꯄꯥꯡꯗꯕ, ꯑꯗꯨꯒꯨꯝꯕ ꯌꯥꯝꯅ ꯆꯥꯎꯈꯠꯇꯕ ꯑꯗꯨꯒꯨꯝꯕ ꯊꯧꯗꯧꯅꯤ ꯍꯥꯏꯕ ꯋꯥꯐꯝꯁꯦ ꯏꯀꯜꯒꯤ ꯁꯥꯏꯠꯇꯒꯤ ꯂꯧꯗꯕ ꯉꯝꯗꯦ꯫ ꯃꯔꯝ ꯑꯗꯨꯅ ꯑꯁꯤꯒꯨꯝꯕ ꯊꯕꯛ ꯊꯧꯔꯝꯁꯤꯡ ꯑꯁꯤ ꯃꯈꯥ ꯇꯥꯅ ꯇꯧꯕꯤꯒꯅꯨ ꯍꯥꯏꯕ ꯋꯥꯐꯝ ꯈꯔꯁꯦ ꯐꯣꯡꯗꯣꯛꯆꯒꯦ ꯍꯥꯏꯗꯨꯅ ꯉꯁꯤꯒꯤ ꯄ꯭ꯔꯦꯁ ꯃꯤꯠ ꯑꯁꯤ ꯇꯧꯖꯕꯅꯤ꯫